ꯉꯔꯥꯡ ꯔꯥꯈꯤ ꯀꯤꯕ ꯅꯨꯃꯤꯠꯁꯦꯀꯣ, ꯑꯩꯈꯣꯏ ꯃꯌꯥꯝ ꯃꯅꯥꯛꯇ ꯂꯩꯕ ꯕꯖꯥꯔꯗ ꯆꯠꯂꯒ ꯑꯩꯈꯣꯏ ꯑꯉꯥꯡ ꯈꯛꯀ ꯇꯧꯔꯒ ꯑꯩꯈꯣꯏꯅꯦ ꯔꯥꯈꯤ ꯂꯩꯕ ꯆꯠꯂꯦꯕ ꯃꯌꯥꯝꯀꯣ꯫ ꯑꯗꯣ ꯕꯖꯥꯔꯁꯨ ꯌꯥꯝꯅ ꯂꯥꯞꯄ ꯅꯠꯇꯦ, ꯄꯪꯂꯥꯞ ꯂꯥꯞꯄ ꯅꯠꯇꯦꯕꯀꯣ꯫ ꯑꯗꯣ ꯁ꯭ꯋꯥꯏꯗꯒꯤ ꯁꯨꯝ ꯂꯩꯔꯦ ꯑꯩ꯫ ꯀꯔꯤ ꯍꯥꯏꯗꯤ, ꯁꯥꯎꯟꯗꯣ ꯇꯥꯍꯜꯂꯛꯇ꯭ꯔꯦꯕꯀꯣ꯫ ꯑꯗꯣ ꯀꯩꯒꯤꯅꯣ ꯍꯥꯏꯗꯤ ꯑꯩ ꯋꯥ ꯌꯥꯝ ꯉꯥꯡꯍꯧꯗ꯭ꯔꯦ꯫ ꯑꯗꯨꯗꯒꯤ ꯑꯩꯅ ꯁꯨꯝ ꯍꯥꯏꯗꯤ ꯍꯧꯖꯤꯛ ꯑꯣꯏꯅ ꯉꯥꯡꯖꯔꯦ꯫ ꯑꯗꯨ ꯃꯌꯥꯝ ꯁꯤꯒ ꯑꯩꯈꯣꯏ ꯆꯠꯂꯦ ꯕꯖꯥꯔꯗꯀꯣ꯫ ꯕꯖꯥꯔꯗ ꯁꯨꯝ ꯆꯠꯂꯒ ꯁꯤꯒꯁꯨ ꯔꯥꯈꯤ ꯃꯌꯥꯝ ꯌꯣꯜꯂꯦꯕꯀꯣ꯫ ꯑꯗꯨꯗꯒꯤꯗꯤ ꯁꯣꯝ ꯁꯥꯏꯠꯇꯁꯨ ꯆꯦꯁꯤꯅ ꯖꯥꯟ ꯖꯥꯟꯅ ꯌꯣꯟꯕꯀꯣ꯫ ꯑꯗꯣ ꯁꯣꯝ ꯁꯥꯏꯠꯇꯅ ꯑꯩꯈꯣꯏꯒꯤ ꯀꯕꯔꯒ ꯇꯧꯔꯒ ꯁꯨꯝ ꯌꯣꯟꯕꯅꯦꯕꯀꯣ꯫ ꯑꯗꯣ ꯃꯌꯥꯝ ꯌꯦꯡꯃꯤꯟꯅꯁꯦ꯫ ꯑꯗꯣ ꯁꯤꯒꯁꯨ ꯌꯣꯜꯂꯦ, ꯇꯨ ꯁꯤꯗꯁꯨ ꯌꯣꯜꯂꯦ꯫ ꯑꯗꯨꯗꯒꯤꯗꯤ ꯁꯣꯝꯗꯁꯨ ꯌꯣꯜꯂꯦꯕꯀꯣ꯫ ꯑꯁꯤꯗꯒꯤꯁꯤꯅ ꯑꯃꯨꯛ ꯍꯦꯟꯅ ꯐꯖ ꯐꯖꯕ ꯌꯣꯜꯂꯦꯕ꯫ ꯑꯗꯣ ꯃꯌꯥꯝ, ꯑꯁꯤꯁꯦ, ꯑꯁꯤ ꯌꯥꯝꯅ ꯐꯖꯩꯕꯀꯣ꯫ ꯑꯗꯣ ꯑꯩ ꯁꯤꯗꯒꯤ ꯑꯣꯏꯅ ꯂꯧꯔꯦ꯫ ꯑꯗꯨꯗꯒꯤꯗꯤ ꯑꯩꯅ ꯀꯔꯝꯕ ꯂꯧꯁꯤꯒꯦ ꯍꯥꯏꯅ ꯈꯜꯂꯦ꯫ ꯈꯜꯂꯕ ꯃꯇꯨꯡꯁꯤꯗ ꯌꯥꯝꯅ ꯍꯥꯏꯗꯤ ꯁꯤꯁꯨ ꯐꯖꯩꯕꯀꯣ꯫ ꯑꯗꯣ ꯌꯥꯝꯅ ꯅꯨꯡꯁꯤꯕ ꯑꯃꯁꯨ ꯌꯥꯎꯔꯝꯃꯦ꯫ ꯑꯣꯡ ꯍꯥꯏꯅꯁꯨ ꯏꯌꯦꯕꯀꯣ꯫ ꯑꯣꯡ ꯍꯥꯏꯅꯁꯨ ꯏꯔꯒ, ꯀꯔꯤ ꯍꯥꯏꯕꯗꯤ ꯕ꯭ꯔꯣ ꯍꯥꯏꯅꯁꯨ ꯏꯌꯦꯕꯀꯣ꯫ ꯑꯗꯣ ꯑꯩꯅ ꯗꯗꯥꯗ ꯀꯤꯗꯣꯏꯃꯤꯅꯅꯦ, ꯑꯗꯨꯅ ꯑꯩꯅ ꯕ꯭ꯔꯣ ꯍꯥꯏꯅ ꯏꯕꯁꯦ ꯌꯥꯝꯅ ꯄꯥꯝꯃꯨꯔꯦꯕꯀꯣ꯫ ꯑꯗꯨꯗꯒꯤꯗꯤ ꯑꯩꯈꯣꯏ ꯗꯗꯥ ꯑꯣꯡ ꯌꯥꯝꯅ ꯄꯥꯝꯃꯦ꯫ ꯑꯗꯣ ꯕ꯭ꯔꯣ ꯍꯥꯏꯅ ꯏꯕꯁꯤꯒ ꯑꯩꯅ ꯌꯥꯝꯅ ꯐꯖꯩ ꯍꯥꯏꯅ ꯕ꯭ꯔꯣꯁꯦ ꯂꯩꯒꯅꯦꯕ, ꯂꯩꯒꯦ ꯍꯥꯏꯅ ꯇꯧꯔꯦ ꯃꯌꯥꯝ꯫ ꯑꯁꯤꯁꯨ ꯑꯩꯅ ꯌꯦꯡꯕꯅꯦꯕꯀꯣ, ꯑꯗꯨ ꯐꯖꯗ꯭ꯔꯦ, ꯑꯗꯨ ꯂꯣꯏ ꯍꯜꯂꯛꯑꯦ꯫ ꯑꯗꯣ ꯗꯤꯌꯥ ꯑꯃꯨꯛ ꯂꯩꯒꯦ ꯍꯥꯏꯅ ꯊꯣꯛꯆꯔꯛꯑꯦ ꯃꯌꯥꯝ꯫ ꯑꯗꯨ ꯊꯣꯛꯆꯔꯛꯑꯦ, ꯌꯦꯡꯃꯤꯟꯅꯁꯤ꯫ ꯆꯠꯂꯦ, ꯆꯠꯂꯦ, ꯆꯠꯂꯦ꯫ ꯁꯟꯗꯥ ꯋꯥꯏꯔꯝ ꯇꯥꯁꯤꯜꯂꯛꯄꯅ ꯃꯆꯥ ꯏꯕꯥꯅꯤꯇ ꯑꯣꯏꯅ ꯆꯠꯂꯦꯕꯀꯣ꯫ ꯑꯗꯨꯏ ꯆꯠꯂꯦ, ꯁꯤꯒꯁꯨ ꯀꯩ ꯀꯩꯅꯣ ꯃꯌꯥꯝ ꯌꯣꯜꯍꯧꯔꯦ꯫ ꯑꯗꯨꯗꯒꯤꯗꯤ ꯑꯩꯈꯣꯏ ꯁꯤꯗ ꯂꯥꯛꯑꯦ꯫ ꯑꯗꯨꯗꯒꯤ ꯁꯤꯒ ꯃꯣꯏꯅ ꯁꯦꯝꯕ ꯄꯣꯠ ꯆꯩꯁꯤꯡꯁꯦ ꯌꯥꯝꯅ ꯁꯥꯊꯤꯅ ꯐꯖꯩꯕ, ꯑꯩ ꯌꯥꯝꯅ ꯄꯥꯝꯃꯦ꯫ ꯑꯗꯩꯗꯤ ꯇꯨꯡꯒꯣꯟꯒꯁꯦ ꯅꯨꯡꯁꯤ ꯅꯨꯡꯁꯤꯕ ꯃꯌꯥꯝ ꯌꯥꯎꯔꯦ ꯃꯌꯥꯝ, ꯑꯩꯗꯤ ꯉꯥꯎꯔꯦ ꯎꯕꯗ꯫ ꯑꯗꯨ ꯅꯣꯡꯃ ꯂꯥꯛꯑꯒ ꯑꯃꯨꯛ ꯌꯦꯡꯉꯅꯤ ꯍꯥꯏꯅ ꯈꯜꯂꯦ꯫ ꯑꯗꯣ ꯄꯣꯠ ꯆꯩꯁꯤꯡꯁꯦ ꯌꯥꯝ ꯁꯥꯊꯤꯅ ꯐꯖꯈꯔꯦ, ꯑꯩꯗꯤ ꯉꯥꯎꯔꯦꯕꯀꯣ꯫ ꯑꯗꯣ ꯃꯃꯜꯗꯤ ꯍꯪꯖꯔꯛꯇ꯭ꯔꯦ ꯃꯌꯥꯝ, ꯌꯥꯝ ꯁꯥꯊꯤꯅ ꯅꯨꯡꯁꯤ꯫ ꯑꯗꯣ ꯁꯤꯁꯤ ꯌꯥꯝꯅ ꯅꯨꯡꯁꯤꯀꯣ, ꯍꯥꯏꯗꯤ ꯀꯔꯤ ꯑꯣꯏꯗꯣꯏꯅꯣ ꯈꯪꯗ꯭ꯔꯦ ꯍꯧꯖꯤꯛꯀꯤꯗꯣ, ꯈꯣꯡꯀꯨꯞ ꯁ꯭ꯇꯦꯟꯕꯨ ꯑꯣꯏꯗꯣꯏꯔꯥ ꯀꯩꯗꯣꯏꯅꯣ, ꯒ꯭ꯌꯥꯟ ꯃꯦꯟ ꯑꯃ ꯇꯥꯗ꯭ꯔꯦ ꯃꯌꯥꯝ꯫ ꯑꯗꯩ ꯁꯥꯈꯤ ꯂꯧꯖꯒꯦ ꯍꯥꯏꯅ ꯆꯪꯉꯦ, ꯁꯤꯟꯗꯨꯔ ꯈꯔꯒ ꯁꯥꯈꯤ ꯈꯔꯒ ꯂꯧꯒꯦ ꯍꯥꯏꯅ ꯍꯥꯏꯔꯦ ꯑꯩꯅ꯫ ꯁꯥꯈꯤ ꯂꯩꯕ꯭ꯔꯥ ꯍꯥꯏꯅ, ꯗꯤꯌꯥꯗꯣ ꯂꯩꯕ꯭ꯔꯥ ꯍꯥꯏꯅ ꯍꯪꯉꯦꯕꯀꯣ꯫ ꯑꯗꯣ ꯃꯥꯅ ꯂꯩꯌꯦꯅ ꯍꯥꯏꯔꯦꯕꯀꯣ꯫ ꯑꯗꯨꯗꯒꯤꯗꯤ ꯀꯔꯝꯕꯅꯣ, ꯀꯔꯝꯕ ꯁꯥꯏꯖꯀꯤ ꯄꯥꯝꯒꯦ ꯍꯥꯏꯅ ꯍꯥꯏꯔꯦ꯫ ꯑꯗꯣ ꯑꯩꯅ ꯍꯥꯏꯔꯦ, "ꯌꯦꯡꯁꯤ ꯂꯥꯛꯑꯣ" ꯍꯥꯏꯅ꯫ ꯑꯗꯨꯗꯒꯤꯗꯤ ꯑꯩꯅ, ꯃꯥꯅ ꯀꯌꯥꯈꯛ ꯂꯧꯗꯣꯏꯅꯣ ꯍꯥꯏꯔꯦ, ꯑꯃꯈꯛꯇ ꯂꯧꯒꯅꯤ ꯍꯥꯏꯔꯦ꯫ ꯑꯗꯣ ꯃꯥꯅ, ꯑꯩꯅ ꯍꯪꯉꯦ, "ꯂꯨꯄꯥ ꯀꯌꯥꯅꯣ ꯗꯤꯌꯥ ꯑꯝꯗ?" ꯍꯪꯕꯗ ꯃꯥꯅ ꯂꯨꯄꯥ 2 ꯈꯛꯇꯅꯤ ꯍꯥꯏ꯫ ꯑꯁ, ꯌꯥꯝ ꯊꯤꯅ ꯍꯣꯡꯉꯦꯍꯦ ꯁꯤꯗꯤ꯫ ꯑꯩꯈꯣꯏ ꯕꯦꯡꯒ꯭ꯂꯣꯔꯗꯗꯤ ꯗꯤꯌꯥ ꯑꯝꯗ ꯂꯨꯄꯥ 10ꯗꯒꯤ ꯃꯈꯥ ꯂꯩꯇꯦꯕꯀꯣ, ꯍꯥꯏꯗꯤ ꯈ꯭ꯋꯥꯏꯗꯒꯤ ꯊꯤꯕꯗ, ꯍꯥꯏꯕꯗꯤ ꯄꯤꯛꯄꯗꯅꯦ ꯂꯨꯄꯥ 10ꯗꯒꯤ ꯃꯈꯥ ꯂꯩꯇꯦ꯫ ꯐꯖꯔꯒꯅ ꯑꯃꯨꯛ ꯍꯦꯜꯂꯤꯕ ꯐꯖꯕ ꯃꯃꯜꯁꯦꯀꯣ꯫ ꯑꯗꯣ ꯁꯤ ꯌꯥꯝ ꯊꯤꯅ ꯍꯣꯡꯉꯦ, ꯑꯅꯤ ꯈꯛꯇ ꯂꯧꯔꯦꯕꯀꯣ꯫ ꯑꯗꯨꯗꯒꯤ ꯑꯇꯩꯁꯤꯁꯨ ꯐꯖ ꯐꯖꯕ ꯄꯣꯠ ꯆꯩ ꯂꯩꯌꯦ, ꯑꯗꯣ ꯑꯩꯅ ꯀꯣꯟꯅ ꯃꯇꯥꯡ ꯆꯥꯕꯗ ꯑꯣꯏꯅ ꯂꯥꯛꯑꯒꯦ ꯍꯥꯏꯅ꯫ ꯑꯗꯨꯗꯒꯤ ꯑꯩꯅ ꯅꯤꯄꯥꯗꯨꯒ ꯂꯧꯔꯦ ꯈꯣꯠꯂꯦ꯫ ꯑꯗꯩꯗꯤ ꯑꯩꯅ ꯑꯒꯔꯕꯇꯤ ꯌꯨꯡꯅꯕꯁꯨ ꯂꯩꯕ꯭ꯔꯣ ꯍꯥꯏꯅ ꯍꯪꯕꯗ ꯃꯥꯅ ꯑꯆꯧꯕ ꯑꯃ ꯄꯨꯊꯣꯔꯛꯑꯦ, ꯊꯤꯃꯟꯈꯤꯅ ꯂꯧꯗ꯭ꯔꯦ꯫ ꯑꯗꯨ ꯁꯤꯅ ꯎꯇꯣꯡꯅꯤ, ꯎꯇꯣꯡ ꯃꯌꯥꯝ ꯀꯣ, ꯅꯨꯡꯁꯤꯗ꯭ꯔꯣ ꯎꯇꯣꯡꯁꯦ? ꯑꯩꯗꯤ ꯌꯥꯝ ꯄꯥꯝꯃꯦ꯫ ꯑꯗꯩ ꯁꯤꯅ ꯆꯐꯨ ꯃꯆꯥ ꯃꯆꯥ ꯃꯌꯥꯝ ꯂꯩꯔꯦ, ꯂꯩ ꯊꯥꯅꯕ ꯒꯝꯂꯥꯁꯨ ꯐꯖ ꯐꯖꯕ ꯂꯩꯍꯧꯔꯦ ꯃꯌꯥꯝ꯫ ꯑꯗꯨꯗꯒꯤ ꯑꯩ ꯍꯜꯂꯛꯑꯦ ꯃꯆꯥ ꯏꯕꯥꯅꯤ꯫ ꯑꯩꯁꯦ ꯌꯨꯝꯗ ꯂꯩꯔꯝꯕꯗꯤ ꯑꯗꯨꯝ ꯊꯣꯛꯄꯅꯤ, ꯌꯥꯝꯅ ꯃꯦꯀꯞꯀ ꯇꯧꯅꯒ ꯊꯣꯛꯄ ꯅꯠꯇꯦꯕꯀꯣ꯫ ꯑꯗꯨꯗꯒꯤꯗꯤ ꯑꯁꯨꯝ ꯊꯣꯛꯄꯗ ꯊꯣꯛꯂꯛꯑꯦ, ꯍꯜꯂꯦ, ꯍꯜꯂꯦ꯫ ꯌꯥꯝ ꯊꯤꯅ ꯂꯥꯞꯄ ꯅꯠꯇꯦ, ꯌꯨꯝꯁꯨ ꯌꯧꯗꯣꯔꯦ꯫ ꯑꯗꯩ ꯍꯜꯂꯛꯄꯅ ꯍꯜꯂꯛꯄꯅ ꯃꯆꯥ ꯏꯕꯥꯅꯤ ꯍꯜꯂꯛꯑꯦ, ꯁꯨꯝ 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 ꯌꯧꯁꯜꯂꯛꯂꯦ꯫ ꯑꯗꯨꯗꯒꯤꯗꯤ ꯁꯤꯗꯤ ꯃꯣꯕꯥꯏꯜ ꯌꯣꯟꯕ ꯗꯨꯀꯥꯟꯅꯦ꯫ ꯑꯗꯨꯗꯒꯤꯗꯤ ꯑꯩꯈꯣꯏ ꯌꯧꯔꯛꯑꯦ, ꯌꯧꯔꯦ, ꯄꯣꯠ ꯆꯩꯁꯤꯁꯨ ꯂꯧꯔꯦ꯫ ꯑꯗꯨꯗꯒꯤꯗꯤ ꯑꯩꯈꯣꯏꯒꯤ ꯒꯂꯤꯁꯤ ꯌꯧꯁꯤꯜꯂꯛꯂꯦ꯫ ꯍꯧꯖꯤꯛ ꯑꯩꯈꯣꯏ ꯒꯂꯤꯗꯁꯨ ꯆꯪꯕ ꯃꯇꯝ ꯌꯧꯁꯤꯜꯂꯛꯂꯅꯤ꯫ ꯑꯗꯨꯗꯒꯤ ꯌꯧꯔꯦ꯫ ꯑꯗꯨꯗꯒꯤꯗꯤ ꯗꯤꯌꯥ ꯊꯥꯅꯕ ꯇꯧꯔꯦ ꯃꯆꯥꯗ꯫ ꯑꯁꯦ ꯃꯆꯥ ꯁꯦ ꯃꯣꯏꯒꯤ ꯗꯤꯗꯤ ꯈꯔꯅ ꯃꯄꯥꯟꯅꯤꯅ ꯌꯨꯝꯗ ꯅꯠꯇꯦꯕꯀꯣ, ꯑꯗꯨꯗꯒꯤꯗꯤ ꯇꯧꯕꯤꯔꯦ꯫ ꯃꯥꯁꯨ ꯌꯥꯝ ꯍꯔꯥꯎꯔꯦ꯫ ꯃꯊꯟꯇꯅꯤꯅ, ꯑꯉꯥꯡꯅꯤꯅ ꯍꯣꯔꯦꯟ ꯃꯩ ꯀꯩꯀꯥꯁꯦ ꯄꯥꯏꯁꯜꯂꯨꯔꯗꯤ ꯗꯁꯥ ꯇꯥꯅꯤꯀꯣ ꯍꯥꯏꯅ ꯑꯩꯅ ꯁꯦꯟꯅꯕꯤꯕꯅꯤ꯫ ꯌꯥꯝꯅ ꯂꯦꯡꯉꯦꯕꯀꯣ꯫ ꯑꯗꯣ ꯑꯩ ꯌꯥꯎꯅꯤꯡꯗꯕꯅꯦ꯫ ꯑꯗꯣ ꯀꯩꯗꯧꯅꯤꯀꯣ, ꯑꯉꯥꯡꯁꯤꯡꯗꯤ ꯈꯪꯄꯣꯠꯇꯦꯕ꯫ ꯍꯣꯔꯦꯟ ꯑꯉꯥꯡꯁꯤꯅ ꯄꯥꯏꯁꯜꯂꯨꯔꯗꯤ ꯃꯥ ꯃꯩ ꯎꯕꯁꯨ ꯌꯥꯗꯦ ꯃꯌꯥꯝꯀꯣ꯫ ꯑꯗꯨꯅ ꯑꯩꯅ ꯁꯪꯕꯤ ꯈꯣꯠꯄꯤꯅ ꯇꯧꯔꯅ ꯂꯩꯔꯤꯕꯅꯦꯕ ꯃꯌꯥꯝ, ꯈꯪꯉꯕ? ꯑꯗꯨꯗꯒꯤꯗꯤ ꯑꯩꯅ ꯚꯤꯗꯤꯑꯣ ꯅꯝꯕꯤꯒꯗꯕꯁꯨ ꯑꯩ ꯀꯤꯔꯦ꯫ ꯀꯩꯒꯤꯅꯣ ꯍꯥꯏꯗꯤ ꯃꯩꯁꯦ ꯄꯥꯏꯁꯜꯂꯨꯒꯗ꯭ꯔꯥ ꯍꯥꯏꯅꯅꯦꯀꯣ꯫ ꯑꯩ ꯌꯥꯝ ꯁꯥꯊꯤꯅ ꯀꯤꯖꯩ꯫ ꯃꯃꯥꯡꯗꯁꯨ ꯃꯥꯅ ꯃꯩ ꯄꯥꯏꯗ ꯌꯥꯝ ꯍꯣꯠꯅꯕꯀꯣ꯫ ꯑꯗꯨꯗꯒꯤꯗꯤ ꯑꯉꯥꯡꯁꯤꯅ ꯀꯤꯕꯤ ꯈꯣꯠꯄꯤꯔꯦ꯫ ꯃꯆꯥꯁꯨ ꯌꯥꯝꯅ ꯍꯔꯥꯎꯕꯅ ꯂꯣꯏꯔꯦ ꯃꯌꯥꯝꯀꯣ꯫ ꯌꯦꯡꯃꯤꯟꯅꯁꯤ꯫ ꯇꯧꯔꯤꯁꯦ ꯃꯥ ꯁꯨꯃꯥꯏꯅ ꯊꯣꯛ ꯇꯧꯔ ꯇꯧꯔꯒ ꯄꯣꯠꯁꯤꯡꯁꯦ ꯄꯥꯏꯗꯒꯤ ꯌꯥꯝꯅ ꯇꯧꯔꯦ꯫ ꯑꯩꯅ ꯀꯤꯖꯕꯀꯣ, ꯃꯩ ꯎꯕ ꯌꯥꯗꯦꯕ ꯑꯉꯥꯡꯁꯦ꯫ ꯑꯗꯨꯗꯒꯤꯗꯤ ꯀꯤꯕꯤꯔꯦ꯫ ꯑꯉꯥꯡꯁꯦ ꯀꯤꯕ ꯍꯩꯇꯦ, ꯍꯩꯇꯕꯅꯤꯅ ꯊꯥꯗꯠꯈꯤꯅꯤ ꯍꯥꯏꯅ ꯑꯩꯅ ꯑꯃꯨꯛ ꯀꯤꯁꯟꯕꯤꯔꯦ ꯆꯦꯠꯅꯀꯣ꯫ ꯀꯤꯁꯟꯕꯤꯔꯦ ꯐꯖꯅ꯫ ꯑꯗꯨꯗꯒꯤꯗꯤ ꯃꯊꯪ ꯑꯃꯃꯨꯛ, ꯗꯤꯗꯤ ꯑꯃꯈꯛꯅ ꯑꯃꯨꯛ, ꯍꯥꯏꯕꯗꯤ ꯃꯥꯒꯤ ꯗꯤꯗꯤꯅꯦꯕꯀꯣ, ꯃꯊꯪ ꯑꯃꯃꯨꯛꯁꯤꯅ ꯆꯥꯎꯔꯦ, ꯃꯥꯅ ꯑꯃꯨꯛ ꯀꯤꯕꯤ ꯈꯣꯠꯄꯤꯅ ꯇꯧꯔꯦ꯫ ꯀꯤꯔ ꯑꯉꯥꯡꯅꯤ, ꯃꯥꯁꯨ ꯌꯥꯝꯅ ꯆꯥꯎꯖꯕꯇꯅꯦꯕꯀꯣ꯫ ꯑꯗꯨꯗꯒꯤꯗꯤ ꯃꯥꯅ ꯑꯃꯨꯛ ꯇꯧꯕꯤ ꯈꯣꯠꯄꯤꯅ, ꯍꯥꯏꯕꯗꯤ ꯅꯨꯄꯤ ꯃꯊꯟ ꯃꯊꯟꯇ ꯄꯣꯛꯑꯦ ꯃꯣꯏꯁꯦ, ꯃꯅꯥꯎ ꯃꯌꯥꯝ ꯑꯆꯧꯕ ꯂꯩꯖꯗꯦ꯫ ꯌꯥꯝꯅ ꯑꯩꯈꯣꯏꯒꯤ ꯑꯉꯥꯡꯁꯦ ꯌꯥꯝ ꯁꯥꯊꯤꯅ ꯂꯨ ꯇꯧꯋꯦꯕ꯫ ꯃꯣꯏꯅ ꯁ꯭ꯀꯨꯜ ꯆꯠꯇꯕ ꯃꯇꯝꯗ ꯂꯥꯛꯑ ꯂꯥꯛꯑ ꯁꯥꯟꯅ ꯈꯣꯠꯅꯅ ꯌꯥꯝ ꯂꯨꯅ ꯇꯧꯋꯦꯕ꯫ ꯑꯗꯒꯤ ꯑꯁꯤꯅꯤ ꯃꯌꯥꯝ ꯉꯁꯤ ꯑꯩꯈꯣꯏ ꯌꯥꯝꯅ ꯅꯨꯡꯉꯥꯏꯈ꯭ꯔꯦꯕꯀꯣ꯫ ꯑꯗꯣ ꯑꯩꯈꯣꯏ ꯗꯗꯥꯒꯤꯗꯨꯗꯤ, ꯗꯗꯥꯗꯁꯨ ꯑꯩꯅ ꯀꯤꯕꯅꯦ, ꯗꯗꯥꯒꯤ ꯚꯤꯗꯤꯑꯣꯁꯦ ꯌꯥꯝꯅ ꯅꯝꯍꯧꯗ꯭ꯔꯦꯕꯀꯣ꯫ ꯑꯗꯨꯗꯨꯅ ꯑꯩ ꯔꯤꯜꯁꯇ ꯑꯣꯏꯅ ꯁꯨꯝ, ꯔꯤꯜꯗ ꯑꯣꯏꯅ ꯁꯨꯝ ꯊꯥꯡꯒꯠꯆꯔꯒꯦ ꯃꯌꯥꯝ꯫ ꯑꯗꯣ ꯕꯥꯅꯨꯒꯤꯁꯨ ꯁꯨꯝ ꯃꯥꯏꯁꯤꯅ ꯈꯔ ꯀꯨꯏꯈꯔꯦ, ꯀꯨꯏꯅ ꯚꯤꯗꯤꯑꯣꯁꯦ ꯂꯣꯡ ꯚꯤꯗꯤꯑꯣ ꯑꯣꯏꯈꯤꯕꯅꯦ꯫ ꯑꯩꯅ ꯂꯣꯡ ꯚꯤꯗꯤꯑꯣ ꯌꯦꯡꯍꯜꯂꯛꯑꯒꯦ ꯍꯥꯏꯅ ꯃꯌꯥꯝ꯫ ꯑꯗꯨ ꯃꯌꯥꯝ ꯑꯩꯒꯤ ꯚꯤꯗꯤꯑꯣꯁꯦ ꯅꯨꯡꯉꯥꯏꯕꯤꯔꯗꯤ ꯃꯆꯥ ꯊꯣꯏꯒꯤꯗꯃꯛꯇ ꯃꯌꯥꯝ ꯁꯕꯁꯀ꯭ꯔꯥꯏꯕ, ꯂꯥꯏꯛ ꯇꯧꯕꯤꯔꯝꯃꯨꯀꯣ ꯃꯌꯥꯝ꯫ ꯑꯗꯣ ꯑꯩꯈꯣꯏ ꯗꯥꯒꯤꯁꯨ ꯃꯇꯦꯛ ꯑꯃ ꯌꯥꯎꯍꯜꯂꯛꯑꯦꯕꯀꯣ, ꯃꯌꯥꯝ ꯌꯦꯡꯃꯤꯟꯅꯁꯤ꯫ ꯑꯩꯅ ꯍꯦꯛ ꯈꯪꯉꯛꯄꯗꯒꯤ ꯑꯩꯈꯣꯏ ꯗꯥꯗ ꯑꯩꯅ ꯔꯥꯈꯤꯁꯦ ꯑꯝꯇ ꯀꯤꯖꯗ꯭ꯔꯤꯕꯀꯣ꯫ ꯑꯗꯣ ꯉꯁꯤꯅ ꯑꯍꯥꯟꯕꯅꯤ ꯑꯩꯅ ꯀꯤꯔꯤꯁꯦ꯫ ꯍꯥꯏꯕꯗꯤ ꯃꯆꯥꯅ, ꯅꯠꯇꯦ, ꯑꯩꯅ ꯑꯉꯥꯡ ꯑꯣꯏꯔꯤꯉꯩꯗꯒꯤ, ꯍꯥꯏꯗꯤ ꯑꯁꯤꯗꯤ ꯑꯩꯈꯣꯏꯔꯣꯝꯗꯁꯨ ꯌꯥꯝꯅ ꯇꯧꯅꯔꯁꯨ, ꯃꯄꯥꯟꯂꯣꯝꯗꯅ ꯅꯝꯅ ꯇꯧꯅꯩꯀꯣ꯫ ꯑꯩꯈꯣꯏꯔꯣꯝꯗꯗꯤ ꯑꯩꯈꯣꯏ ꯃꯩꯇꯩꯒꯤ ꯑꯣꯏꯅ ꯌꯥꯝꯅꯁꯨ ꯇꯧꯅꯕ ꯅꯠꯇꯦ, ꯃꯄꯥꯟꯂꯣꯝꯗ ꯂꯩ ꯑꯗꯨꯝ ꯇꯧꯋꯦ꯫ ꯑꯗꯣ ꯃꯄꯥꯟꯗꯁꯨ ꯂꯩꯕꯅ, ꯑꯗꯨꯗꯩꯗꯤ ꯑꯩꯁꯨ ꯃꯄꯥꯟꯗ ꯂꯩꯈꯤꯕ ꯈꯣꯠꯈꯤꯕ, ꯊꯕꯛ ꯇꯧꯕ ꯈꯣꯠꯄ ꯇꯧꯈꯤꯕꯅꯅꯦ, ꯑꯩ ꯃꯇꯝ ꯁꯨꯝ ꯐꯪꯗꯦꯕ ꯗꯥ ꯏꯕꯥꯅꯤ ꯄꯨꯟꯕꯁꯦꯀꯣ꯫ ꯑꯗꯨꯒꯤ ꯍꯟꯗꯛꯇꯤ ꯌꯥꯝꯅ ꯃꯇꯥ ꯆꯥꯔꯦ ꯍꯥꯏꯅ ꯗꯗꯥꯁꯦ ꯀꯤꯕꯤꯔꯦ꯫ ꯑꯗꯨꯗꯒꯤ ꯗꯗꯥꯅ ꯚꯤꯗꯤꯑꯣ ꯂꯧꯁꯦꯅ ꯌꯥꯗꯦ, ꯑꯁꯤꯅ ꯅꯝꯅꯦꯅ ꯅꯝꯍꯧꯕꯅꯦꯕꯀꯣ꯫ ꯑꯗꯨꯗꯒꯤꯗꯤ ꯃꯌꯥꯝ, ꯉꯁꯤꯗꯤ ꯉꯥ ꯑꯣꯏꯅ, ꯉꯥꯁꯦ ꯅꯨꯡꯇꯤꯒꯤ ꯑꯇꯣꯞꯄ ꯉꯥ ꯆꯥꯃꯟꯅ ꯆꯥꯅꯤꯡꯗ꯭ꯔꯦꯕꯀꯣ꯫ ꯑꯗꯨꯗꯨꯅ ꯀꯔꯤ, ꯑꯁꯤ ꯑꯣꯏꯅ ꯇꯧꯔꯦꯕꯀꯣ꯫ ꯀꯔꯤ ꯍꯥꯏꯗꯤ, ꯃꯤꯔꯒꯥ ꯃꯆꯥꯅꯦꯕꯀꯣ꯫ ꯑꯗꯩꯗꯤ ꯊꯣꯡꯉꯦ, ꯊꯣꯡꯉꯦ, ꯃꯌꯥꯝ ꯊꯣꯡꯉꯦ꯫ ꯑꯗꯨꯗꯒꯤꯗꯤ ꯑꯉꯥꯡꯁꯤꯁꯨ ꯌꯥꯝꯅ ꯂꯥꯡꯉꯦ꯫ ꯇꯤꯡ ꯇꯤꯡ ꯇꯤꯡ, ꯇꯤꯡ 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 ꯍꯥꯏꯅ ꯃꯆꯥꯁꯦ ꯄꯝꯃ ꯄꯝꯃꯒ ꯊꯣꯡꯒꯥꯏꯔꯦꯕ ꯃꯌꯥꯝ, ꯈꯪꯉꯕ? ꯑꯗꯨꯗꯒꯤꯗꯤ ꯊꯣꯡꯉꯒ ꯍꯤꯟꯖꯥꯡꯁꯦ ꯃꯍꯤ ꯍꯥꯞꯆꯤꯜꯂꯦ, ꯊꯣꯡꯉꯦ ꯃꯌꯥꯝ꯫ Thank you watching my guys.